ꯍꯥꯏꯖꯅꯤꯡꯕꯗꯤ highway protection force ꯊꯝꯕꯤꯗꯨꯅ petroleum ꯑꯃꯁꯨꯡ ꯑꯇꯩ ꯑꯩꯈꯣꯏ ꯁ꯭ꯇꯦꯠꯁꯤꯗ ꯄꯨꯁꯜꯂꯛꯄ ꯒꯥꯔꯤꯁꯤꯡ ꯑꯁꯤ ꯐ꯭ꯔꯤꯗ ꯍꯥꯏꯗꯤ ꯀꯩꯒꯨꯝꯕ ꯂꯝꯕꯤꯁꯤꯗ ꯀꯔꯤꯒꯨꯝꯕ ꯀꯅꯥꯒꯨꯝꯕ ꯑꯃꯠꯇꯅ ꯈꯨꯔꯧ ꯊꯥꯡꯗꯅ ꯂꯥꯛꯍꯜꯂꯒ ꯑꯍꯣꯡꯕ ꯃꯃꯜꯗ ꯍꯥꯏꯗꯤ ꯃꯌꯥꯝ ꯑꯇꯣꯞꯄ ꯁ꯭ꯇꯦꯠꯇ ꯇꯧꯅꯔꯤ ꯁꯨꯃꯥꯏꯅ ꯇꯧꯕ ꯑꯩꯈꯣꯏ ꯒꯚꯔꯟꯃꯦꯟꯠꯅ ꯐꯤꯔꯦꯞ ꯑꯃ ꯂꯦꯞꯄꯤꯌꯨ ꯂꯥꯟꯁꯤ ꯂꯣꯏꯁꯤꯟꯕꯤꯌꯨ ꯑꯗꯨꯒ ꯑꯁꯦꯡꯕ ꯐꯤꯔꯦꯞ ꯑꯃ ꯂꯦꯞꯄꯤꯗꯨꯅ ꯑꯩꯈꯣꯏ ꯄ꯭ꯔꯖꯥ ꯃꯌꯥꯝꯅ ꯋꯥꯔꯤꯕꯁꯦ ꯐꯍꯟꯕꯤꯌꯨ ꯆꯍꯤ ꯀꯌꯥ ꯁꯨꯃꯥꯏꯅ ꯇꯧꯔꯒ ꯈꯥꯡꯒ ꯂꯩꯈꯤꯗꯣꯏꯅꯣ ꯃꯁꯤ ꯀꯟꯇꯤꯅ꯭ꯌꯨ ꯇꯧꯍꯟꯕꯤꯒꯅꯨ ꯂꯣꯏꯁꯤꯟꯕꯤꯌꯣꯅ ꯍꯥꯏꯖꯅꯤꯡꯉꯤ ꯃꯣꯏꯅ ꯉꯁꯤ ꯑꯦꯁꯦꯝꯕ꯭ꯂꯤ ꯐꯝꯃꯤꯉꯩꯁꯤꯗ ꯑꯩꯈꯣꯏꯒꯤ ꯋꯥꯐꯝ ꯑꯁꯦ ꯑꯔꯨꯕ ꯋꯥꯐꯝ ꯑꯃ ꯑꯣꯏꯅ ꯈꯟꯅꯕꯤꯗꯨꯅ highway ꯑꯅꯤꯁꯤꯗ ꯑꯩꯈꯣꯏ ꯐ꯭ꯔꯤ ꯑꯣꯏꯅ ꯆꯠꯄ ꯐꯪꯍꯟꯕꯤꯌꯨ ꯍꯥꯏꯕ ꯈꯣꯜꯂꯥꯎꯁꯦ ꯑꯩꯈꯣꯏ ꯗꯤꯂꯔ ꯀꯥꯡꯕꯨꯗꯒꯤ ꯑꯩꯈꯣꯏ ꯂꯧꯖꯅꯤꯡꯉꯦ ꯍꯥꯏꯖꯅꯤꯡꯉꯦ